ꯌꯨꯝꯁꯤꯗ ꯂꯩꯃꯤꯟꯅꯔꯤꯕ ꯃꯧ ꯑꯅꯤꯁꯤꯅꯅꯦ ꯄꯦꯜꯂꯕꯅꯦ ꯅꯣꯡꯉꯥꯟꯕꯗꯒꯤ ꯅꯨꯃꯤꯠ ꯇꯥꯕꯐꯥꯎ ꯐꯣꯟ ꯑꯃꯒ ꯑꯩꯅ ꯑꯇꯣꯝꯕꯤꯅꯦꯅꯅꯦ ꯑꯉꯥꯡꯅꯦꯅ ꯊꯕꯛꯁꯤꯡꯁꯤꯅ ꯑꯩꯉꯣꯟꯗ ꯂꯣꯏꯅ ꯑꯍꯜꯂꯕꯗꯨ ꯊꯣꯛꯑꯕꯅꯤꯅ ꯏꯃꯨꯡ ꯑꯁꯤꯗ ꯏꯍꯥꯟ ꯍꯥꯟꯅꯁꯨ ꯂꯥꯛꯈꯤꯕꯅꯤ ꯑꯋꯥꯕ ꯄꯨꯝꯕꯁꯦ ꯏꯀꯣꯛꯊꯛꯇ ꯂꯣꯏꯅ ꯊꯥꯡꯒꯠꯂꯒ ꯂꯥꯛꯈꯤꯕꯅꯤ ꯑꯗꯨꯒ ꯉꯔꯥꯡꯗ ꯂꯥꯛꯑꯒ ꯃꯈꯣꯏꯅ ꯑꯁꯨꯝꯅ ꯋꯥꯕ ꯉꯥꯡꯕ ꯏꯆꯦꯅ ꯍꯥꯏꯕꯤꯔꯤꯁꯤꯗꯤ ꯏꯆꯦꯅ ꯍꯥꯟꯅ ꯂꯩꯔꯝꯃꯦꯅ ꯍꯧꯖꯤꯛ ꯑꯩꯕꯨ ꯌꯨꯝꯁꯤꯒꯤ ꯃꯤꯅꯥꯏ ꯁꯥꯔꯒ ꯑꯩꯅ ꯂꯣꯏꯅ ꯇꯧ ꯍꯥꯏꯔꯤꯕ꯭ꯔꯣ ꯄꯨꯝꯕꯛꯇꯤ ꯑꯩꯗꯤ ꯍꯥꯏꯈꯤꯗꯦꯗꯅ ꯏꯈꯥ ꯊꯥꯕ ꯏꯅꯥꯎꯅꯤ ꯑꯣꯛꯁꯅꯨ ꯆꯤꯡꯁꯅꯨ ꯈꯔ ꯃꯈꯩ ꯉꯥꯡꯂꯨꯕ ꯈꯛꯀꯤ ꯋꯥꯅꯤ ꯑꯗꯨꯒ ꯍꯪꯅ ꯈꯣꯏꯈꯥ ꯂꯤꯡꯈꯥ ꯊꯥꯕꯗꯤ ꯐꯠꯇ꯭ꯔꯕ꯭ꯔꯥ ꯈꯜꯂꯦ ꯊꯕꯛ ꯍꯥꯏꯁꯦ ꯅꯪꯅ ꯇꯧꯔꯁꯨ ꯑꯩꯅ ꯇꯧꯔꯁꯨ ꯏꯅꯥꯎ ꯑꯩꯗꯤꯅꯦ ꯏꯁꯥꯁꯦ ꯀꯌꯥ ꯅꯨꯡꯉꯥꯏꯇꯦꯅ ꯇꯧꯕꯅꯤ ꯑꯩꯅ ꯉꯝꯃꯀꯥꯟꯗ ꯏꯅꯥꯎꯒꯤ ꯃꯇꯦꯡ ꯑꯗꯨꯝ ꯄꯥꯡꯒꯦ ꯀꯩꯗꯧꯔꯒꯦ ꯂꯩꯃꯤꯟꯅꯔꯗꯤ ꯃꯇꯦꯡ ꯈꯔ ꯄꯥꯡꯅꯕ ꯍꯥꯏꯁꯦ ꯍꯧꯅꯁꯥꯅꯤ ꯀꯩꯅꯣ ꯅꯪꯅ ꯑꯗꯨꯃꯥꯏꯅ ꯍꯥꯏꯗꯨꯕꯨ ꯅꯠꯇꯦ ꯅꯪꯅ ꯑꯩꯈꯣꯏꯁꯤꯕꯨ ꯂꯩꯀꯥꯏ ꯃꯌꯥꯝ ꯃꯃꯥꯡꯗ ꯌꯣꯜꯂꯒ ꯂꯩꯀꯥꯏ ꯃꯌꯥꯝꯁꯤꯅ ꯅꯪꯒꯤ ꯃꯇꯦꯡ ꯄꯥꯡꯕꯤꯔꯛꯇꯣꯔꯤꯕ꯭ꯔꯣ ꯈꯣꯟꯖꯦꯜ ꯃꯦꯡꯕ ꯃꯤ ꯂꯥꯏꯔꯨꯅꯨ ꯍꯥꯏꯕꯗꯨ ꯆꯨꯝꯃꯦꯗꯀꯣ ꯈꯣꯟꯖꯦꯜꯅ ꯈꯣꯏꯊꯨꯝꯂꯤꯕ ꯑꯗꯨꯒꯨꯝꯅꯅꯦ ꯏꯆꯦꯅ ꯊꯕꯛꯇ ꯇꯧꯕꯤꯔꯛꯑꯗꯤ ꯑꯣꯟꯊꯣꯛꯅꯁꯨ ꯅꯨꯡꯉꯥꯏꯈ꯭ꯔꯅꯤ ꯏꯆꯦꯅ ꯕꯣꯝ ꯇꯨꯔꯒ ꯅꯥꯔ ꯂꯩꯕ ꯃꯇꯝꯗ ꯑꯩ ꯀꯩꯝꯇ ꯍꯥꯏꯔꯝꯃꯣꯏꯗ ꯑꯩꯁꯨ ꯑꯉꯝꯕ ꯃꯇꯦꯡꯗꯤ ꯑꯩꯁꯨ ꯇꯧꯕ ꯌꯥꯕꯗꯤ ꯇꯧꯔꯤꯗꯅ ꯑꯩꯈꯣꯏꯁꯨ ꯃꯤ ꯀꯧꯕꯅꯤꯅ ꯋꯥꯏ ꯍꯥꯏꯔꯤꯕ ꯑꯩꯁꯨ ꯈꯪꯉꯤ ꯑꯩꯅ ꯂꯥꯛꯇ꯭ꯔꯤꯉꯩꯗ ꯑꯩꯅ ꯃꯧ ꯑꯇꯣꯝꯕꯤ ꯏꯆꯦ ꯑꯅꯤꯃꯛꯅ ꯂꯣꯏꯅ ꯇꯧꯔꯝꯃꯦ ꯍꯥꯏꯕ ꯑꯩꯁꯨ ꯈꯪꯉꯤ ꯑꯗꯨꯃꯛꯅ ꯏꯆꯦ ꯑꯅꯤꯃꯛꯅ ꯇꯧꯔꯝꯃꯦ ꯍꯥꯏꯗꯅꯕꯨ ꯑꯩ ꯂꯥꯛꯑꯒ ꯍꯧꯖꯤꯛꯃꯛ ꯂꯣꯏꯅ ꯇꯧ ꯍꯥꯏꯕꯗꯨꯗꯤ ꯂꯥꯟꯒꯅꯤ खरा खरा तौमिनसे मतेंग तौसे हाइबगी वा खक्तनी अदुदा इचे होइना याम लाना लौरगनने तोंगान कोक चाथोकपिनी ओ नंगिसिदी तोंगान जानिंबगी वा ओइ अखोइना सुंतौ तौदमकी नतेदना अदुबु नंगी थमोइदुदा अदुक हंगना फत्तबा मलोम फुमलंगनी हाइबदी खलुदबनी इनाउनी हाइदुना अइना सुम हनबगी वानी अदुमक यौरबदी चारबसु चाबा तारेदना अइदी इचेदा नुसिबियुसु हाइगिदे नुसिबिद्रसु कैसु काइदे इचेना नुसिदगा सिकी अनामा तोंगदबसु नते मांगदबसु लैते हे इबेमा नंसे अइनाने हेक पोकमिनबा इनाउगुमनाने याम नुसिने खनबनी अदुबुने नंगी ngang wangang sangangsina aina nangse nungsiyo haiba yagadau mansilaktrebo natte aisibu numitchupa ma phone da tawduna leibro angang nang haure ni ha haithai ngasidine nasamana amani hauribado इचेना हाइरिसे आई समफोइदा तिगे हाइरिब्रो हा समखरा हौरिबसे इचेने दा फोइरगे सिनिने